ꯖꯦꯅꯤꯝꯁ ꯍꯣꯁꯄꯤꯇꯥꯜꯒꯤ ꯀꯟꯇ꯭ꯔꯦꯛ ꯁ꯭ꯇꯥꯐ ꯅꯔꯁꯀꯤ ꯑꯍꯥꯡꯕ ꯄꯣꯁꯠꯀꯤ ꯃꯔꯨꯝꯗ ꯁꯦꯟꯖꯥ ꯊꯨꯝꯖꯥ ꯉꯥꯏꯕꯗ ꯅꯝꯁꯤꯟꯗꯨꯅ ꯊꯝꯂꯤꯕ ꯐꯥꯏꯜ ꯑꯊꯨꯕꯗ ꯄ꯭ꯔꯣꯁꯦꯁ ꯇꯧꯒꯗꯕꯅꯤ ꯍꯥꯏꯅ ꯂꯣꯅ ꯊꯤꯡꯈ꯭ꯔꯕ ꯂꯨꯞ KCP ꯇꯥꯏꯕꯪꯉꯥꯟꯕ ꯒ꯭ꯔꯨꯞꯀꯤ ꯃꯥꯏꯀꯩꯗꯒꯤ ꯐꯣꯡꯗꯣꯔꯛꯂꯤ꯫ ꯂꯨꯞ ꯑꯁꯤꯒꯤ ꯃꯥꯏꯀꯩꯗꯒꯤ ꯊꯥꯗꯣꯔꯛꯄ ꯆꯦꯔꯣꯜ ꯑꯃꯗ ꯃꯈꯥ ꯇꯥꯅ ꯍꯥꯏ, ꯀꯪꯂꯩꯄꯥꯛ ꯀꯝꯃꯨꯅꯤꯁꯠ ꯄꯥꯔꯇꯤ ꯇꯥꯏꯕꯪꯉꯥꯟꯕ ꯒ꯭ꯔꯨꯞꯅ ꯏꯔꯝꯗꯝ ꯀꯪꯂꯩꯄꯥꯛ ꯑꯁꯤꯒꯤ ꯃꯅꯨꯡꯗ ꯑꯔꯥꯟ ꯑꯍꯨꯏ ꯇꯧꯗꯨꯅ ꯃꯤꯌꯥꯝꯕꯨ ꯅꯝꯊꯥꯛꯀꯤ ꯂꯥꯡꯗ ꯊꯨꯍꯟꯗꯨꯅ ꯂꯝꯗꯝ ꯑꯁꯤꯗ ꯀꯔꯞꯁꯟꯒꯤ ꯃꯌꯣꯜ ꯆꯣꯡꯍꯟꯗꯨꯅ ꯆꯝꯖꯔꯕ ꯃꯤꯆꯝ ꯃꯤꯌꯥꯝꯕꯨ ꯑꯋꯥꯐꯝꯗ ꯇꯥꯍꯜꯂꯤꯕ ꯈꯨꯗꯤꯡꯃꯛꯄꯨ ꯆꯨꯝꯊꯣꯛꯅꯅꯕ ꯍꯣꯠꯅꯗꯨꯅ ꯉꯁꯤ ꯐꯥꯎꯕ ꯂꯥꯛꯂꯤ꯫ ꯂꯣꯏꯅꯅ ꯂꯨꯞ ꯑꯁꯤꯅ ꯑꯔꯣꯏꯕ ꯋꯥꯔꯦꯞ ꯂꯧꯗꯨꯅ ꯊꯝꯈꯤꯕ ꯋꯥꯐꯝ ꯑꯃꯠꯇ ꯁꯦꯜ ꯈꯥꯏꯔꯒ ꯃꯥꯟꯇꯤꯛꯅꯔꯒ ꯌꯥꯁꯤꯟꯅꯕ ꯄꯨꯔꯛꯈꯤꯕꯁꯨ ꯉꯁꯤ ꯐꯥꯎꯕ ꯂꯩꯈꯤꯗ꯭ꯔꯤ꯫ ꯆꯠꯂꯤꯕ ꯆꯍꯤ 2026ꯀꯤ ꯐꯦꯕ꯭ꯔꯨꯋꯥꯔꯤ ꯊꯥ ꯑꯃꯗꯤ ꯃꯥꯔꯆ ꯊꯥꯗ ꯀꯪꯂꯩꯄꯥꯛ ꯀꯝꯃꯨꯅꯤꯁꯠ ꯄꯥꯔꯇꯤ, KCP, ꯇꯥꯏꯕꯪꯉꯥꯟꯕ ꯒ꯭ꯔꯨꯞ ꯑꯁꯤꯒꯤ Operation on Eradication of Public Enemyꯒꯤ special ꯇꯤꯝꯅ ꯖꯦꯅꯤꯝꯁ ꯍꯣꯁꯄꯤꯇꯥꯜꯒꯤ ꯑꯣꯏꯅ 2020ꯗ ꯊꯦꯡꯈꯥꯡ ꯃꯔꯤꯔꯛ ꯊꯣꯛꯅ ꯂꯥꯎꯈꯤꯕ, ꯉꯥꯛꯄꯤꯒꯅꯤ, ꯂꯧꯈꯤꯕ ꯀꯟꯇ꯭ꯔꯦꯛ ꯁ꯭ꯇꯥꯐ ꯅꯔꯁ 178 ꯑꯁꯤꯅ ꯍꯧꯖꯤꯛ ꯍꯧꯖꯤꯛ ꯖꯦꯅꯤꯝꯁ ꯍꯣꯁꯄꯤꯇꯥꯜꯁꯤꯒꯤ ꯑꯣꯏꯅ ꯍꯥꯡꯗꯨꯅ ꯂꯩꯔꯤꯕ 198 ꯚꯦꯀꯦꯟꯠ ꯄꯣꯁꯠ ꯑꯁꯤ ꯃꯦꯟꯁꯤꯟꯕꯒꯤ ꯃꯍꯨꯠꯇ ꯁꯦꯟꯖꯥ ꯊꯨꯝꯖꯥ ꯉꯥꯏꯕꯗ ꯐꯥꯏꯜ ꯄ꯭ꯔꯣꯁꯦꯁ ꯇꯧꯗꯅ ꯅꯝꯁꯤꯟꯗꯨꯅ ꯊꯝꯂꯤꯕ ꯐꯥꯏꯜ ꯑꯊꯨꯕꯗ ꯃꯔꯤ ꯂꯩꯅꯕꯁꯤꯡꯅ ꯄ꯭ꯔꯣꯁꯦꯁ ꯇꯧꯅꯕ ꯂꯨꯞ ꯑꯁꯤꯅ ꯍꯣꯁꯄꯤꯇꯥꯜꯒꯤ ꯃꯔꯤ ꯂꯩꯅꯕꯁꯤꯡꯗ ꯇꯛꯁꯤꯟꯗꯨꯅ ꯂꯥꯛꯂꯕꯁꯨ, ꯖꯦꯅꯤꯝꯁ ꯍꯣꯁꯄꯤꯇꯥꯜꯗ ꯁꯤꯅꯤꯌꯔ ꯁ꯭ꯇꯥꯐ ꯅꯔꯁ ꯑꯣꯏꯅ ꯂꯩꯕꯤ ꯅꯝꯕꯣꯜ ꯂꯩꯃꯄꯣꯛꯄꯝꯗꯒꯤ ꯂꯩꯃꯄꯣꯛꯄꯝ ꯔꯟꯖꯤꯇꯥ ꯗꯦꯕꯤꯅ ꯃꯁꯥꯒꯤ ꯑꯣꯏꯅ ꯁꯦꯟꯐꯝ ꯈꯔ ꯐꯪꯍꯧꯅꯕ ꯍꯣꯠꯅꯕꯗ ꯀꯛꯁꯥꯕꯤ ꯁꯥꯗꯨꯅ ꯉꯁꯤ ꯐꯥꯎꯕ ꯂꯩꯕꯗꯒꯤ ꯍꯥꯏꯔꯤꯕ ꯀꯟꯇ꯭ꯔꯦꯛ ꯁ꯭ꯇꯥꯐ ꯅꯔꯁꯁꯤꯡꯒꯤ ꯔꯦꯒꯨꯂꯔ ꯇꯥꯍꯟꯗꯕꯅꯤ ꯍꯥꯏꯕꯁꯨ ꯃꯌꯦꯛ ꯁꯦꯡꯅ ꯈꯪꯕ ꯉꯝꯂꯦ꯫ ꯁꯦꯜꯈꯛ ꯃꯤꯀꯥꯕ ꯂꯨꯞ ꯑꯃꯒꯨꯝꯅ ꯂꯩꯃꯄꯣꯛꯄꯝ ꯔꯟꯖꯤꯇꯥ ꯗꯦꯕꯤ ꯑꯃꯗꯤ ꯖꯦꯅꯤꯝꯁ ꯍꯣꯁꯄꯤꯇꯥꯜꯒꯤ ꯑꯇꯩ ꯃꯤꯑꯣꯏ ꯈꯨꯖꯣꯛ ꯈꯔꯅ ꯂꯥꯟꯅ ꯁꯟꯗꯣꯔꯛꯂꯤꯕ ꯄ꯭ꯔꯣꯄꯥꯒꯦꯟꯗꯥ ꯑꯁꯤꯗ ꯆꯥꯏꯅꯔꯤꯕ ꯈꯨꯗꯤꯡꯃꯛ ꯈꯨꯗꯛꯇꯒꯤ ꯂꯦꯞꯅꯅꯕ ꯈꯪꯍꯜꯂꯤ꯫ ꯀꯔꯤꯒꯨꯝꯕ ꯈꯨꯗꯛꯇꯒꯤ ꯂꯦꯞꯇꯕ ꯇꯥꯔꯒꯗꯤ ꯃꯁꯤꯒꯤ ꯃꯔꯤ ꯂꯩꯅꯕ ꯊꯣꯔꯛꯄ ꯑꯐ ꯐꯠꯇꯒꯤ ꯇꯦꯛꯆꯥꯛ ꯄꯨꯝꯕ ꯃꯁꯥ ꯃꯁꯥꯅ ꯄꯨꯖꯒꯗꯕꯅꯤ ꯍꯥꯏꯔꯤ꯫ ꯑꯃꯔꯣꯝꯗ ꯂꯥꯏꯕꯛ ꯊꯤꯕ ꯊꯧꯗꯣꯛ ꯑꯃꯗ ꯆꯠꯂꯤꯕ ꯆꯍꯤ ꯑꯁꯤꯒꯤ ꯍꯧꯈꯤꯕ ꯆꯩꯆꯠ ꯇꯥꯔꯤꯛ 5 ꯊꯥ 4 2025ꯗ ꯋꯥꯕꯒꯥꯏ ꯍꯤꯌꯥꯡꯂꯝꯗꯒꯤ ꯄꯦꯕꯝ ꯃꯇꯧꯂꯩꯕꯤ ꯆꯍꯤ 26ꯀꯤ ꯃꯤꯁꯤꯒꯤ ꯃꯇꯥꯡꯗ ꯃꯄꯨꯔꯣꯏꯕ ꯄꯦꯕꯝ ꯗꯤꯅꯦꯁꯣꯔꯅ ꯖꯦꯅꯤꯝꯁ ꯍꯣꯁꯄꯤꯇꯥꯜꯗ ꯊꯣꯛꯈꯤꯕ ꯃꯍꯥꯛꯀꯤ ꯅꯨꯄꯤꯒꯤ ꯃꯤꯁꯤ ꯑꯗꯨ ꯆꯦꯛꯁꯤꯟꯗꯕꯗꯒꯤꯅꯤ ꯍꯥꯏꯅ ꯊꯝꯈꯤꯕ ꯋꯥꯐꯝ ꯑꯗꯨꯒꯤ ꯃꯇꯥꯡꯗ ꯂꯨꯞ ꯑꯁꯤꯒꯤ Operation on Eradication of Public Enemyꯒꯤ special ꯇꯤꯝꯅ ꯊꯤꯖꯤꯜꯂꯨꯕ ꯃꯇꯝꯗ ꯑꯆꯨꯝꯕ ꯋꯥꯐꯝ ꯑꯣꯏꯔꯦ ꯍꯥꯏꯕꯁꯨ ꯆꯞ ꯆꯥꯅ ꯈꯪꯕ ꯉꯝꯂꯦ꯫ ꯃꯔꯝ ꯑꯗꯨꯅ ꯀ꯭ꯔꯥꯏꯝ ꯑꯁꯤꯗ ꯆꯦꯟꯅꯔꯤꯕ ꯃꯔꯤ ꯂꯩꯅꯕ ꯈꯨꯗꯤꯡꯃꯛꯅ ꯅꯨꯃꯤꯠ 3ꯅꯤꯒꯤ ꯃꯅꯨꯡꯗ ꯆꯪꯖꯔꯛꯀꯗꯕꯅꯤ ꯍꯥꯏꯅ ꯈꯪꯍꯜꯂꯤ꯫ ꯀꯔꯤꯒꯨꯝꯕ ꯂꯨꯞ ꯑꯁꯤꯅ ꯊꯝꯂꯤꯕ ꯋꯥꯔꯦꯞ ꯑꯁꯤꯒꯤ ꯋꯥꯡꯃꯗ ꯉꯛꯆꯥꯎ ꯊꯦꯛꯇꯨꯅ ꯆꯪꯖꯔꯛꯇ꯭ꯔꯕꯗꯤ ꯄꯥꯔꯇꯤ ꯑꯁꯤꯅ ꯃꯐꯝ ꯃꯇꯝ ꯑꯃꯠꯇ ꯌꯦꯡꯗꯅ ꯑꯍꯛꯄ ꯆꯩꯔꯥꯛ ꯄꯤꯔꯒꯅꯤ ꯍꯥꯏꯅꯁꯨ ꯈꯪꯍꯜꯂꯛꯂꯤ꯫